ꯄꯤꯕ꯫ ꯃꯌꯥꯝ ꯊꯥꯒꯠꯄꯁꯤ ꯑꯩꯈꯣꯏꯒꯤ ꯐꯤ ꯃꯆꯦꯠ ꯑꯃꯗ ꯊꯥꯎꯊꯤꯗꯣ ꯂꯨꯞꯄꯒ ꯁꯤꯗꯩ ꯊꯥꯎꯊꯤ ꯈꯔ ꯑꯃꯨꯛ ꯊꯥꯗꯔꯒ ꯁꯨꯃꯥꯏꯅ ꯍꯥꯟꯅ ꯁꯥꯒꯠꯍꯜꯂꯕ ꯃꯇꯨꯡꯗ, ꯁꯨꯃꯥꯏꯅ ꯈꯔ ꯆꯥꯛꯑ ꯃꯇꯨꯡꯗ ꯁꯨꯃꯥꯏꯅ ꯕ꯭ꯂꯣꯋꯔꯁꯤꯅ ꯁꯨꯝ ꯀꯥꯝꯕ, ꯇꯞ ꯇꯞ ꯀꯥꯝꯕ꯫ ꯀꯥꯝꯕꯗꯩꯗꯤ ꯃꯥꯏ ꯍꯤꯠ ꯂꯥꯛꯄꯗꯩꯗꯤ ꯐꯖꯅ ꯆꯥꯛꯈꯠꯂꯛꯑꯅꯤ ꯃꯌꯥꯝ꯫ ꯒ꯭ꯌꯥꯁꯁꯨ ꯐꯪꯗ꯭ꯔꯦ ꯍꯧꯖꯤꯛ꯫ ꯒ꯭ꯌꯥꯁꯁꯨ ꯐꯪꯗ꯭ꯔꯕꯅꯤꯅ ꯑꯩꯈꯣꯏ ꯁꯤ ꯍꯧꯖꯤꯛ ꯊꯥꯎꯊꯤꯅ ꯇꯧꯔꯒ ꯑꯩꯈꯣꯏ ꯔꯟ ꯇꯧꯕ ꯑꯩꯈꯣꯏꯒꯤ ꯁ꯭ꯇꯣꯞꯁꯤ ꯑꯣꯏꯅ, ꯁꯤ ꯑꯣꯏꯅ ꯁꯦꯝꯃꯦ꯫ ꯁꯤ ꯑꯩꯈꯣꯏ ꯌꯨꯝꯗ ꯁꯦꯝꯖꯕꯅꯤꯀꯣ꯫ ꯁꯤꯗ ꯂꯩꯔꯤꯁꯤ ꯑꯩꯈꯣꯏ ꯊꯥꯎꯊꯤ ꯍꯥꯞꯄ ꯀꯧꯇꯥꯗꯨ ꯂꯩꯔꯦ꯫ ꯑꯗꯣ ꯁꯤꯗꯩꯁꯤꯗ ꯃꯔꯛ ꯃꯔꯛꯇ ꯑꯃꯨꯛ ꯑꯃꯨꯛ ꯊꯣꯡꯕ ꯍꯧꯔꯀꯥꯟꯗ ꯁꯤꯗ ꯑꯃꯨꯛ ꯈꯔ ꯈꯔ ꯗ꯭ꯔꯣꯞ ꯇꯛ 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 ꯊꯥꯗꯕ꯫ ꯑꯗꯣ ꯁꯤꯗꯩ ꯂꯥꯛꯑꯒ ꯁꯤ ꯆꯦꯝꯕꯔꯁꯦ ꯂꯥꯛꯑ ꯁꯤꯗ ꯊꯥꯎꯊꯤꯗꯨ ꯁꯤ ꯇꯥꯔꯒ ꯁꯤꯅ ꯑꯃꯨꯛ ꯃꯥꯏ ꯅꯨꯡꯁꯤꯠ ꯀꯥꯝꯅꯕ ꯍꯥꯏꯇꯥꯔꯦ, ꯕ꯭ꯂꯣꯋꯔ ꯍꯥꯏꯇꯥꯔꯦ꯫ ꯕ꯭ꯂꯣꯋꯔ ꯃꯆꯥ 12 ꯚꯣꯜꯠꯀꯤ ꯑꯃ ꯁꯤꯗ ꯄꯥꯜꯂꯕ, ꯑꯗꯨꯒ ꯁꯤꯗ ꯇꯧꯔꯁꯤ꯫ ꯃꯁꯤ ꯌꯥꯝ ꯊꯤꯅ ꯐꯕ ꯄꯣꯠꯅꯤ ꯑꯃꯔꯣꯝꯗ꯫ ꯍꯧꯖꯤꯛ ꯒ꯭ꯌꯥꯁ ꯇꯥꯡꯉꯦ, ꯑꯗꯣ ꯃꯁꯤꯒꯤ ꯑꯥꯏꯗꯤꯌꯥꯁꯤ ꯑꯃꯔꯣꯝꯗ ꯌꯥꯝ ꯐꯩ꯫ ꯃꯁꯤ ꯑꯩꯈꯣꯏ ꯏꯌꯥꯝꯕ ꯑꯃꯅ ꯁꯥꯕꯅꯤ, ꯑꯩꯈꯣꯏ ꯗꯥꯅ ꯁꯥꯕꯅꯤ꯫ ꯍꯧꯖꯤꯛ ꯌꯦꯟ ꯊꯣꯡꯒꯦ ꯇꯧꯔꯤ꯫ ꯍꯤꯠꯁꯦ ꯑꯗꯨꯝ ꯐꯖꯅ ꯀꯜꯂꯦ ꯍꯥꯏꯇꯥꯔꯦ꯫ ꯍꯤꯠꯁꯦ ꯐꯖꯅ ꯀꯜꯂꯦ꯫ ꯊꯥꯎ ꯁꯥꯔꯦ ꯍꯦ꯫ ꯃꯌꯥꯝ ꯁꯤꯒꯤ ꯐ꯭ꯔꯦꯝꯁꯦ ꯆꯜꯂꯒꯗꯤ ꯑꯗꯨꯝ ꯂꯥꯏꯕ ꯄꯣꯠꯅꯤꯗ ꯁꯥꯕꯁꯦ꯫ ꯁꯤ ꯃꯥꯏ ꯃꯌꯥꯏꯒꯤꯁꯦ, ꯁꯤ ꯆꯦꯝꯕꯔ ꯃꯈꯥꯗꯒꯤ ꯑꯃ ꯍꯨꯝꯒꯠꯄ, ꯃꯈꯥꯗꯒꯤ ꯀꯥꯝꯈꯠꯐꯝ ꯑꯃ ꯌꯥꯎꯔꯕ, ꯑꯗꯩ ꯅꯥꯀꯟꯗꯒꯤ ꯁꯤ ꯊꯥꯎꯊꯤ ꯁꯥꯒꯗꯕ ꯑꯃꯒꯤ ꯃꯥꯒꯤ ꯁꯤ ꯄꯥꯏꯞꯁꯤ ꯑꯃ ꯍꯥꯞꯄꯒꯗꯤ ꯑꯗꯨꯝ ꯌꯥꯕꯖꯥꯠꯅꯤ꯫ ꯈꯨꯠ ꯁꯥ ꯍꯩꯔꯒꯗꯤ ꯌꯥꯏ꯫ ꯑꯁꯤ ꯌꯨꯝꯗ ꯑꯗꯨꯝ ꯁꯥꯖꯕ꯫ ꯑꯗꯣ ꯔꯦꯗꯤꯃꯦꯗꯁꯨ ꯊꯣꯛꯑꯝꯅꯦ ꯍꯧꯖꯤꯛ, ꯐꯦꯁꯕꯨꯛꯇ ꯑꯗꯨꯝ ꯑꯦꯗꯚꯔꯇꯥꯏꯁ ꯇꯧꯕꯅꯦꯀꯣ꯫ ꯀꯌꯥ ꯄꯤꯕꯅꯣꯗꯤ ꯈꯪꯗꯦ꯫ ꯑꯩꯈꯣꯏ ꯁꯤꯗꯤ ꯌꯨꯝꯗ ꯑꯩꯈꯣꯏ ꯗꯥꯅ ꯁꯥꯕꯅꯦ꯫ ꯍꯧꯖꯤꯛ ꯌꯦꯟ ꯊꯣꯡ ꯍꯧꯔꯦꯀꯣ꯫ ꯍꯤꯠꯁꯦ ꯑꯗꯨꯝ ꯐꯖꯅ ꯀꯜꯂꯦ ꯍꯥꯏꯇꯥꯔꯦ꯫ ꯑꯗꯨ ꯊꯣꯡꯕ ꯍꯧꯔ ꯃꯇꯨꯡꯗ ꯁꯤ ꯑꯣꯇꯣꯃꯦꯇꯤꯀꯦꯂꯤ ꯁꯨꯃꯥꯏꯅ ꯇꯥ ꯌꯥꯕ ꯄꯣꯠ ꯑꯃꯗꯤ ꯂꯩꯔꯝꯒꯅꯤꯀꯣ꯫ ꯑꯩꯈꯣꯏꯗꯤ ꯁꯨꯃꯥꯏꯅ ꯃꯦꯅꯨꯋꯦꯜꯂꯤ ꯁꯨꯃꯥꯏꯅ ꯃꯔꯛ ꯃꯔꯛꯇ ꯑꯃꯨꯛ ꯑꯃꯨꯛ ꯇꯛ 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 ꯊꯥꯗꯔꯦ꯫ ꯃꯩꯔꯤꯁꯦ ꯈꯔ ꯈꯔ ꯄꯤꯛꯊꯔꯀꯥꯟꯗ ꯁꯦꯟꯅꯕ ꯑꯃꯗꯤ ꯆꯪꯕ꯫ ꯑꯩꯈꯣꯏꯅ ꯁꯥꯖꯕꯅꯤ ꯍꯥꯏꯌꯣ꯫ ꯍꯥꯏꯗ꯭ꯔꯣ? ꯑꯗꯣ ꯁꯤꯗꯩꯁꯤꯗ ꯑꯩꯈꯣꯏꯅ ꯍꯧꯖꯤꯛ ꯁꯥꯔꯒ ꯌꯣꯜꯂꯤꯕ ꯄꯣꯠꯇꯨꯗ ꯁꯤꯗ ꯈꯤꯇꯪ ꯑꯩꯈꯣꯏꯅ ꯁꯦꯝꯗꯣꯛꯅꯤꯡꯉꯥꯏ ꯂꯩꯔꯤꯁꯦ ꯁꯤꯒꯤ ꯄꯣꯠꯁꯦ, ꯁꯤꯒꯤ ꯊꯥꯎꯊꯤ ꯌꯥꯎꯕ ꯆꯦꯝꯕꯔꯁꯦ, ꯁꯤꯒꯤ ꯃꯥꯏ ꯑꯣꯇꯣꯃꯦꯇꯤꯀꯦꯂꯤ ꯗ꯭ꯔꯣꯞ ꯗ꯭ꯔꯣꯞ ꯑꯣꯏꯅ ꯊꯥꯗꯕ ꯌꯥꯕ ꯄꯣꯠ ꯑꯃ, ꯁꯤꯁꯇꯦꯝ ꯑꯃ ꯁꯦꯝꯗꯣꯛꯑꯒꯗꯤ ꯑꯃꯨꯛꯀ ꯍꯦꯟꯅ ꯕꯦꯁ ꯇꯥꯔꯅꯤ꯫ ꯌꯦꯟ ꯊꯣꯡꯒꯦ꯫ ꯃꯌꯥꯝꯁꯨ ꯑꯗꯨꯝ ꯁꯤ ꯑꯗꯨꯝ ꯁꯤꯖꯤꯟꯅꯕ ꯌꯥꯏ, ꯁꯖꯦꯁ ꯇꯧꯖꯒꯦ꯫ ꯃꯅꯝ ꯅꯝꯊꯤꯕ ꯈꯣꯠꯄ ꯀꯩꯝ ꯂꯩꯇꯦꯀꯣ꯫ ꯑꯩꯈꯣꯏ ꯏꯟꯖꯤꯟ ꯑꯣꯏꯜ ꯁꯤꯖꯤꯟꯅꯕ, ꯒꯥꯔꯤꯒꯤ ꯏꯟꯖꯤꯟ ꯑꯣꯏꯜ ꯁꯤꯟꯈꯤꯕꯒꯤ ꯑꯩꯈꯣꯏ ꯊꯥꯎꯗꯣ, ꯑꯗꯨꯅꯤ ꯁꯤꯗ ꯍꯥꯞꯄꯤꯁꯦ꯫ ꯃꯌꯥꯝꯁꯨ ꯑꯗꯨꯝ ꯇ꯭ꯔꯥꯏ ꯇꯧꯕꯤꯌꯨ, ꯃꯁꯤ ꯌꯥꯝ ꯀꯥꯟꯅꯩ ꯒ꯭ꯌꯥꯁ ꯇꯥꯡꯉꯛꯄ ꯃꯇꯝꯗ꯫ ꯑꯗꯣ ꯊꯥꯒꯠꯄꯕꯨꯗꯤ ꯃꯩꯁꯤ ꯆꯨꯈꯠꯄꯗ ꯈꯤꯇꯪꯗꯤ ꯀꯨꯏꯅ ꯆꯪꯕ꯫ ꯑꯗꯣ ꯊꯥꯎꯊꯤꯗ ꯂꯨꯞꯄꯒ ꯁꯤꯒꯤ ꯃꯌꯥꯏꯒꯤ ꯃꯥꯒꯤ ꯀꯩꯅꯣꯁꯤꯗ ꯐꯤ ꯑꯃꯗ ꯂꯨꯞꯄꯒ ꯊꯥꯗꯔꯒ ꯁꯤꯗ ꯉꯥꯏꯍꯥꯛ ꯁꯥꯒꯠꯍꯜꯂ, ꯆꯥꯛꯈꯠꯍꯜꯂ ꯃꯇꯨꯡꯗ ꯃꯥꯒꯤ ꯕ꯭ꯂꯣꯋꯔꯁꯦ, ꯁꯤ ꯕ꯭ꯂꯣꯋꯔꯁꯦ ꯁꯤꯅ ꯑꯃꯨꯛ ꯑꯣꯟ ꯇꯧꯔꯒ ꯇꯞ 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 ꯀꯥꯝꯃꯒ ꯍꯤꯠꯇꯣ ꯄꯤꯔꯒ ꯉꯥꯏꯍꯥꯛ ꯁꯥꯒꯠꯂ ꯃꯇꯨꯡꯗ ꯁꯤꯒꯤ ꯑꯩꯈꯣꯏ ꯁ꯭ꯇꯣꯞ ꯊꯥꯒꯠꯄꯩ ꯇꯥꯏꯞ ꯇꯧꯋꯦꯕꯀꯣ꯫ ꯑꯗꯨꯅꯤ ꯃꯌꯥꯝ꯫ Thank you. ꯃꯌꯥꯝꯁꯨ ꯁꯤꯖꯤꯟꯅꯕꯤꯌꯨ, ꯃꯁꯤ ꯌꯥꯝ ꯀꯥꯟꯅꯩ꯫ ꯁꯤꯅꯦ, ꯁꯤꯒꯤ ꯄꯣꯠꯁꯦ꯫ ꯁꯤꯒꯤ ꯄꯣꯠꯁꯤꯅ ꯃꯌꯥꯝ꯫ ꯃꯩꯁꯦ ꯁꯣꯟꯊꯔꯛꯄ ꯀꯟꯊꯔꯛꯄꯁꯦ ꯁꯥꯟꯅꯒꯦꯒꯅ ꯁꯤꯗ ꯊꯥꯎꯊꯤꯁꯦ ꯈꯔ ꯌꯥꯝ ꯁꯤꯗ ꯗꯛ ꯂꯥꯎ ꯊꯥꯗꯕ꯫ ꯁꯤꯗ ꯊꯥꯎꯊꯤ ꯈꯔ ꯌꯥꯝ ꯊꯥꯗꯔꯒꯗꯤ ꯃꯩꯁꯦ ꯑꯃꯨꯛ ꯀꯟꯈꯠꯂꯛꯀꯅꯦꯕ꯫ ꯍꯧꯖꯤꯛ ꯊꯥꯎꯊꯤ ꯈꯔ ꯍꯦꯟꯅ ꯊꯥꯗꯕꯗꯒꯤ ꯃꯩꯁꯦ ꯃꯩꯔꯤ ꯆꯥꯎꯈꯠꯂꯛꯑꯦ ꯃꯌꯥꯝꯗꯣ꯫ ꯁꯤꯗ ꯀꯟꯇ꯭ꯔꯣꯜ ꯂꯣꯏ ꯇꯧꯕ ꯌꯥꯔꯦ꯫ ꯁꯤꯗ ꯃꯩꯔꯤꯗꯣ ꯆꯥꯎꯈꯠꯍꯟꯒꯦ ꯍꯥꯏꯔꯒꯅ ꯊꯥꯎꯊꯤ ꯈꯔ ꯌꯥꯝ ꯈꯔ ꯊꯥꯗꯕ, ꯑꯗꯒꯤ ꯃꯩꯔꯤ ꯄꯤꯛꯅ ꯊꯥꯒꯦꯒꯅ ꯃꯔꯛ ꯃꯔꯛꯇ ꯗ꯭ꯔꯣꯞ ꯑꯅꯤ ꯑꯍꯨꯝꯁꯨ ꯑꯗꯨꯝ ꯊꯥꯗꯕ꯫ ꯃꯩ ꯆꯥꯎꯈꯠꯂꯦ ꯍꯧꯖꯤꯛ ꯊꯥꯗꯔꯨꯕꯗꯒꯤ ꯈꯔ꯫ ꯏꯟꯖꯥꯡꯁꯤ ꯂꯩꯔꯦ꯫ ꯐꯖꯅ ꯊꯣꯡꯕ ꯌꯥꯔꯦ꯫